ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, CRUꯒꯤ ꯏꯟꯇꯔꯅꯦꯜ ꯑꯦꯛꯆꯦꯟꯖ ꯑꯅꯧꯕ ꯐꯤꯆꯔꯁ ꯀꯌꯥ ꯑꯃꯒ ꯂꯣꯏꯅꯅ ꯁꯛꯁꯦꯁꯐꯨꯜꯂꯤ ꯔꯤꯂꯣꯟꯆ ꯑꯣꯏꯔꯦ꯫ ꯍꯧꯖꯤꯛ ꯑꯩꯈꯣꯏ CRUꯒꯤ ꯏꯟꯇꯔꯅꯦꯜ ꯑꯦꯛꯆꯦꯟꯖꯀꯤ ꯄ꯭ꯂꯦꯠꯐꯣꯔꯝ ꯑꯁꯤꯗ CRU ꯕꯥꯏ ꯇꯧꯕ ꯑꯃꯗꯤ ꯁꯦꯜ ꯇꯧꯕ ꯌꯥꯔꯦ꯫ ꯐ꯭ꯔꯦꯟꯁ, CRUꯒꯤ ꯏꯟꯇꯔꯅꯦꯜ ꯑꯦꯛꯆꯦꯟꯖ ꯑꯁꯤ ꯄꯕ꯭ꯂꯤꯛꯁꯤꯡꯒꯤ ꯅꯠꯇꯦ꯫ ꯅ꯭ꯌꯨꯒꯤ ꯀ꯭ꯔꯤꯞꯇꯣ ꯌꯨꯅꯤꯠꯀꯤ ꯄ꯭ꯔꯣꯒ꯭ꯔꯥꯝ ꯑꯁꯤꯗ ꯁꯔꯨꯛ ꯌꯥꯕ ꯃꯤꯄꯨꯝ ꯈꯨꯗꯤꯡꯃꯛ ꯐꯦꯁꯤꯂꯤꯇꯤ ꯑꯁꯤ ꯌꯨꯁ ꯇꯧꯕ ꯐꯪꯒꯅꯤ꯫ ꯑꯗꯨꯃꯛꯄꯨ ꯑꯁꯤꯗ ꯀꯟꯗꯤꯁꯟ ꯑꯃꯗꯤ ꯂꯩ꯫ ꯀꯟꯗꯤꯁꯟ ꯍꯥꯏꯕꯕꯨ ꯑꯩꯈꯣꯏ VIP ꯀ꯭ꯂꯕꯀꯤ ꯃꯦꯝꯕꯔꯁꯤꯞ ꯑꯃ ꯑꯣꯏꯒꯗꯕꯅꯤ꯫ ꯑꯗꯨꯒ ꯑꯩꯈꯣꯏꯅ ꯌꯣꯟꯒꯗꯧꯔꯤꯕ CRU ꯑꯁꯤ ꯀꯔꯝꯕ CRUꯅꯣ? ꯐ꯭ꯔꯦꯟꯁ, ꯑꯩꯈꯣꯏꯒꯤ ꯄꯣꯔꯠꯐꯣꯂꯤꯑꯣꯗ ꯂꯩꯔꯤꯕ CRU ꯑꯁꯤ ꯑꯩꯈꯣꯏ ꯌꯣꯟꯒꯗꯕ ꯅꯠꯇꯦ꯫ ꯀꯝꯄꯅꯤꯒꯤ ꯃꯥꯏꯀꯩꯗꯒꯤ ꯑꯩꯈꯣꯏꯗ ꯑꯟꯂꯣꯛ ꯑꯣꯏꯅ ꯐꯪꯉꯤꯕ CRU ꯑꯗꯨ ꯑꯩꯈꯣꯏ ꯏꯟꯇꯔꯅꯦꯜ ꯑꯦꯛꯆꯦꯟꯖꯇ ꯌꯣꯟꯖꯒꯗꯕꯅꯤ꯫ ꯑꯗꯨꯒ CRUꯒꯤ ꯋꯥꯂꯦꯠꯇ ꯌꯨꯅꯤꯠ, ꯍꯥꯏꯕꯗꯤ ꯐꯟ ꯗꯤꯄꯣꯖꯤꯠ ꯇꯧꯔꯒ ꯏꯟꯇꯔꯅꯦꯜ ꯑꯦꯛꯆꯦꯟꯖꯇꯒꯤ ꯑꯩꯈꯣꯏ ꯌꯨꯅꯤꯠꯅ CRU ꯕꯥꯏ ꯇꯧꯖꯒꯗꯕꯅꯤ꯫ ꯐ꯭ꯔꯦꯟꯁ, ꯑꯩꯈꯣꯏ CRUꯒꯤ ꯏꯟꯇꯔꯅꯦꯜ ꯑꯦꯛꯆꯦꯟꯖꯇ ꯂꯥꯛꯄꯒꯤꯗꯃꯛꯇ ꯑꯩꯈꯣꯏ ꯑꯍꯥꯟꯕꯗ CRUꯒꯤ ꯑꯦꯀꯥꯎꯟꯇ ꯂꯣꯒꯏꯟ ꯇꯧꯒꯗꯕꯅꯤ꯫ ꯑꯗꯨꯒꯤ ꯃꯇꯨꯡꯗ ꯑꯁꯤꯗ ꯑꯣꯏ ꯊꯪꯕꯗ ꯃꯦꯅꯨ ꯕꯥꯔꯗ ꯑꯁꯤꯗ ꯒꯣ ꯇꯨ ꯑꯦꯛꯆꯦꯟꯖ ꯑꯁꯤꯒꯤ ꯑꯣꯞꯁꯟ ꯑꯃ ꯐꯪꯉꯤ꯫ ꯑꯁꯤꯗ ꯑꯩꯈꯣꯏ ꯁꯤꯝꯄ꯭ꯂꯤ ꯑꯁꯤꯗ ꯀ꯭ꯂꯤꯛ ꯇꯧꯒꯗꯕꯅꯤ꯫ ꯍꯧꯖꯤꯛ ꯑꯩꯈꯣꯏꯒꯤ ꯃꯥꯡꯗ CRUꯒꯤ ꯏꯟꯇꯔꯅꯦꯜ ꯑꯦꯛꯆꯦꯟꯖꯀꯤ ꯏꯟꯇꯔꯐꯦꯁ ꯑꯃ ꯂꯥꯛꯑꯦ꯫ ꯑꯁꯤꯗ ꯑꯦꯁꯦꯠꯇ ꯑꯁꯤꯗ ꯈ꯭ꯋꯥꯏꯗꯒꯤ ꯃꯊꯛꯇ ꯑꯩꯒꯤ ꯑꯦꯚꯥꯏꯂꯦꯕꯜ ꯑꯁꯤꯗ ꯕꯦꯂꯦꯟꯁ ꯑꯁꯤꯗ ꯁꯣ ꯑꯣꯏꯅꯤ, ꯑꯗꯨꯒ ꯔꯤꯖꯔꯚꯇ ꯂꯩꯔꯒꯅ ꯔꯤꯖꯔꯚꯇ ꯑꯁꯤꯗ ꯁꯣ ꯑꯣꯏꯅꯤ, ꯑꯗꯨꯒ ꯑꯩꯉꯣꯟꯗ CRU available ꯂꯩ ꯍꯥꯏ ꯇꯥꯔꯒꯗꯤ, ꯍꯥꯏꯕꯗꯤ ꯑꯩꯒꯤ ꯌꯣꯟꯕ ꯌꯥꯕ CRU ꯂꯩ ꯍꯥꯏ ꯇꯥꯔꯒꯗꯤ ꯑꯁꯤꯗꯁꯨ ꯁꯣ ꯑꯣꯏꯅꯤ, ꯑꯗꯨꯒ ꯑꯁꯤꯗ ꯔꯤꯖꯔꯚꯇ ꯑꯣꯏꯔꯒꯅ ꯑꯁꯤꯗ ꯔꯤꯖꯔꯚꯇ ꯁꯣ ꯑꯣꯏꯅꯤ꯫ ꯑꯗꯨꯒ ꯍꯧꯖꯤꯛ ꯍꯧꯖꯤꯛ ꯆꯠꯂꯤꯕ ꯃꯥꯔꯀꯦꯠ ꯄ꯭ꯔꯥꯏꯁ ꯑꯗꯨꯅꯦ ꯁꯤꯗ ꯁꯣ ꯑꯣꯏꯔꯤꯕꯁꯤ꯫ ꯑꯗꯨꯒꯤ ꯃꯇꯨꯡꯗ 24 ꯍꯋꯥꯔꯁꯀꯤ ꯃꯅꯨꯡꯗ ꯃꯦꯛꯁꯤꯃꯝ ꯀꯗꯥꯏ ꯐꯥꯎꯕ ꯄ꯭ꯔꯥꯏꯁ ꯀꯥꯔꯨꯔꯦ, ꯑꯗꯨꯒ ꯃꯤꯅꯤꯃꯝ ꯄ꯭ꯔꯥꯏꯁ ꯀꯌꯥ ꯀꯥꯔꯨꯔꯦ ꯍꯥꯏꯕ ꯁꯤꯗ ꯁꯣ ꯑꯣꯏꯅꯤ꯫ ꯑꯗꯨꯒꯤ ꯃꯇꯨꯡꯗ ꯇꯣꯇꯦꯜ ꯚꯣꯂ꯭ꯌꯨꯝ ꯑꯁꯤꯗ ꯁꯣ ꯑꯣꯏꯅꯤ꯫ ꯑꯗꯨꯒ ꯑꯁꯤꯗ ꯒ꯭ꯔꯥꯐ ꯑꯃꯗꯤ ꯃꯥꯔꯀꯦꯠ ꯗꯦꯞ ꯑꯣꯞꯁꯟ ꯑꯅꯤ ꯐꯪꯉꯤ꯫ ꯒ꯭ꯔꯥꯐꯇ ꯊꯝꯃꯒꯅ ꯑꯁꯤꯒꯤ ꯏꯟꯇꯔꯐꯦꯁ ꯑꯁꯤ ꯂꯥꯛꯀꯅꯤ, ꯑꯗꯨꯒ ꯃꯥꯔꯀꯦꯠ ꯗꯦꯞꯇ ꯊꯝꯃꯒꯅ ꯑꯩꯈꯣꯏꯒꯤ ꯃꯥꯡꯗ ꯑꯁꯤꯒꯤ ꯏꯟꯇꯔꯐꯦꯁ ꯑꯁꯤ ꯂꯥꯛꯀꯅꯤ꯫ ꯑꯩ ꯍꯧꯖꯤꯛ ꯒ꯭ꯔꯥꯐꯇ ꯊꯝꯒꯦ꯫ ꯑꯗꯨꯒꯤ ꯃꯇꯨꯡꯗ ꯑꯁꯤꯗ 1 ꯃꯤꯅꯤꯠ ꯑꯁꯤꯒꯤ ꯑꯣꯞꯁꯟ ꯑꯁꯤꯗ ꯑꯩ ꯁꯤꯝꯄ꯭ꯂꯤ ꯀ꯭ꯂꯤꯛ ꯇꯧꯅꯤ꯫ ꯐ꯭ꯔꯦꯟꯁ, ꯑꯁꯤꯗ ꯑꯩꯈꯣꯏ ꯇꯣꯉꯥꯟ ꯇꯣꯉꯥꯟꯕ ꯑꯩꯈꯣꯏ ꯇꯥꯏꯝ ꯐ꯭ꯔꯦꯝ ꯑꯁꯤꯗ ꯁꯦꯠ ꯇꯧꯕ ꯌꯥꯏ꯫ ꯃꯤꯅꯤꯠ 1, ꯃꯤꯅꯤꯠ 5, ꯃꯤꯅꯤꯠ 15, ꯃꯤꯅꯤꯠ 30, 1 ꯍꯋꯥꯔꯁ, 3 ꯍꯋꯥꯔꯁ, 4 ꯍꯋꯥꯔꯁ, 6 ꯍꯋꯥꯔ, 12 ꯍꯋꯥꯔꯁ, 1 ꯗꯦꯖ, 14 ꯗꯦꯖ꯫ ꯍꯥꯏꯕꯗꯤ ꯑꯩꯈꯣꯏ ꯃꯤꯅꯤꯠ 1ꯗꯒꯤꯅ ꯅꯨꯃꯤꯠ 14ꯅꯤꯒꯤ ꯑꯩꯈꯣꯏ ꯇꯥꯏꯝ ꯐ꯭ꯔꯦꯝꯗ ꯑꯩꯈꯣꯏ ꯌꯦꯡꯖꯕ ꯌꯥꯏ꯫ ꯑꯁꯤꯗ ꯑꯩ ꯁꯤꯝꯄ꯭ꯂꯤ ꯃꯤꯅꯤꯠ 15ꯒꯤ ꯇꯥꯏꯝ ꯐ꯭ꯔꯦꯝꯗ ꯑꯩ ꯆꯦꯛ ꯇꯧꯒꯦ ꯍꯥꯏ ꯇꯥꯔꯒꯗꯤ, ꯑꯁꯤꯗ ꯎꯔꯤꯕ ꯆꯥꯔꯠ ꯑꯁꯤ ꯃꯤꯅꯤꯠ 15ꯒꯤ ꯇꯥꯏꯝ ꯐ꯭ꯔꯦꯝꯗꯅꯤ꯫ ꯑꯗꯨꯒ ꯑꯁꯤꯗ ꯑꯩꯈꯣꯏꯅ 1 ꯑꯋꯥꯔꯁꯀꯤ ꯆꯥꯔꯠ ꯌꯦꯡꯒꯦ ꯍꯥꯏ ꯇꯥꯔꯒꯗꯤ, ꯑꯁꯤꯅ 1 ꯑꯋꯥꯔꯁꯀꯤ ꯆꯥꯔꯠꯅꯤ꯫ ꯑꯁꯨꯝꯅ ꯑꯩꯈꯣꯏ ꯇꯣꯉꯥꯟ ꯇꯣꯉꯥꯟꯕ ꯇꯥꯏꯝ ꯐ꯭ꯔꯦꯝ ꯁꯦꯠ ꯇꯧꯖꯕ ꯌꯥꯏ꯫ ꯑꯩ ꯑꯁꯤꯗ ꯁꯤꯝꯄ꯭ꯂꯤ ꯃꯤꯅꯤꯠ 5, ꯃꯤꯅꯤꯠ 10, ꯃꯤꯅꯤꯠ 15ꯒꯤ ꯇꯥꯏꯝ ꯐ꯭ꯔꯦꯝ ꯁꯦꯂꯦꯛ ꯇꯧꯒꯦ꯫ ꯑꯗꯨꯒꯤ ꯃꯇꯨꯡꯗ ꯑꯁꯤꯗ ꯎꯔꯤꯕ ꯑꯁꯤ ꯀꯔꯤꯅꯣ? ꯑꯁꯪꯕ, ꯑꯉꯥꯡꯕ, ꯑꯁꯪꯕ, ꯑꯉꯥꯡꯕ, ꯑꯞ ꯗꯥꯎꯟ, ꯑꯞ ꯗꯥꯎꯟ ꯇꯧꯅ ꯎꯔꯤꯕꯁꯤ ꯀꯔꯤꯅꯣ? ꯑꯁꯤꯅꯤ ꯑꯩꯈꯣꯏꯅ ꯀꯦꯟꯗꯜ ꯁ꯭ꯇꯤꯛ ꯍꯥꯏꯔꯤꯕꯁꯤ꯫ ꯑꯁꯤꯗ ꯑꯩꯈꯣꯏ ꯑꯁꯪꯕ ꯀꯦꯟꯗꯜ ꯑꯁꯤ ꯃꯊꯪ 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 ꯇꯧꯅ ꯃꯊꯛ ꯀꯥꯔꯤꯕꯁꯤ ꯀꯔꯤꯒꯤꯅꯣ? ꯕꯥꯌꯔꯅ ꯃꯁꯤꯡ ꯌꯥꯝꯈꯠꯂꯛꯄ, ꯑꯗꯨꯒ ꯑꯁꯤꯗ ꯑꯉꯥꯡꯕ, ꯑꯉꯥꯡꯕ, ꯑꯉꯥꯡꯕꯗꯨ ꯀꯨꯝꯊꯔꯛꯏꯁꯤꯅ ꯀꯔꯤꯅꯣ ꯍꯥꯏ ꯇꯥꯔꯒꯗꯤ, ꯑꯁꯤꯒꯅ ꯁꯦꯂꯔꯒꯤ ꯃꯁꯤꯡ ꯌꯥꯝꯕ꯫ ꯑꯁꯤꯅꯤ ꯑꯩꯈꯣꯏꯒꯤ ꯀꯦꯟꯗꯜ ꯁ꯭ꯇꯤꯛꯅ ꯇꯥꯛꯏꯕꯁꯤ꯫ ꯑꯗꯨꯒ ꯑꯁꯤꯗ ꯃꯈꯥꯗꯁꯨ ꯑꯁꯤꯗ ꯑꯁꯪꯕ ꯃꯊꯛꯇ ꯑꯃꯨꯛ ꯀꯥꯏ, ꯑꯉꯥꯡꯕ ꯑꯃꯨꯛ ꯂꯥꯛꯏ, ꯑꯁꯪꯕ ꯑꯃꯨꯛ ꯂꯥꯛꯏ, ꯑꯉꯥꯡꯕ, ꯑꯁꯤꯅ ꯀꯔꯤꯅꯣ? ꯑꯁꯤꯅꯤ ꯑꯩꯈꯣꯏꯅ ꯚꯣꯂ꯭ꯌꯨꯝ ꯍꯥꯏꯔꯤꯕꯁꯤ꯫ ꯚꯣꯂ꯭ꯌꯨꯝꯒꯤ ꯃꯇꯨꯡ ꯏꯟꯅ ꯀꯦꯟꯗꯜꯁꯨ ꯄꯔꯐꯣꯔꯝ ꯇꯧꯏ꯫ ꯑꯩ ꯍꯧꯖꯤꯛ ꯄꯦꯖ ꯑꯁꯤ ꯁ꯭ꯀ꯭ꯔꯣꯜ ꯇꯧꯒꯦ꯫ ꯐ꯭ꯔꯦꯟꯁ, ꯑꯁꯤꯗ ꯑꯩꯈꯣꯏ ꯃꯥꯔꯀꯦꯠ ꯑꯗꯨꯒ ꯂꯤꯃꯤꯠ ꯑꯣꯞꯁꯟ ꯑꯅꯤ ꯐꯪꯉꯤ꯫ ꯃꯥꯔꯀꯦꯠꯀꯤ ꯄ꯭ꯔꯥꯏꯁꯇ ꯑꯩꯈꯣꯏꯅ ꯕꯥꯏꯌꯤꯡ ꯑꯃꯗꯤ ꯁꯦꯂꯤꯡ ꯇꯧꯒꯦ ꯍꯥꯏ ꯇꯥꯔꯒꯗꯤ ꯃꯥꯔꯀꯦꯠꯀꯤ ꯑꯣꯞꯁꯟ ꯁꯦꯂꯦꯛ ꯇꯧꯅꯤ꯫ ꯑꯗꯨꯒ ꯂꯤꯃꯤꯠꯀꯤ ꯑꯣꯞꯁꯟ ꯑꯁꯤꯅ ꯀꯔꯤꯅꯣ ꯍꯥꯏ ꯇꯥꯔꯒꯗꯤ, ꯑꯩꯒꯤ ꯇꯣꯉꯥꯟꯕ ꯄ꯭ꯔꯥꯏꯁ ꯑꯃꯗ ꯑꯩꯈꯣꯏ ꯂꯩꯖꯒꯦ, ꯌꯣꯟꯖꯒꯦ ꯍꯥꯏ ꯇꯥꯔꯒꯗꯤ ꯑꯩꯈꯣꯏ ꯂꯤꯃꯤꯠꯀꯤ ꯑꯣꯞꯁꯟꯗ ꯊꯝꯒꯅꯤ꯫ ꯑꯗꯨꯒ ꯑꯁꯤꯗ ꯃꯈꯥꯗ ꯌꯨꯅꯤꯠ CRU exchange ꯑꯗꯨꯒ CRU unit exchange option ꯑꯅꯤ ꯐꯪꯉꯤ꯫ ꯑꯁꯤ ꯀꯔꯤꯅꯣ? ꯐ꯭ꯔꯦꯟꯁ, ꯑꯁꯤꯗ ꯌꯨꯅꯤꯠ ꯍꯥꯏꯕꯗꯤ ꯑꯩꯒꯤ CRUꯒꯤ ꯋꯥꯂꯦꯠꯇ ꯂꯩꯖꯕ ꯐꯟ ꯑꯁꯤꯗ ꯁꯣ ꯑꯣꯏꯅꯤ, ꯑꯗꯨꯒ CRU unit exchange ꯑꯩꯒꯤ ꯑꯟꯂꯣꯛ CRU ꯑꯁꯤꯗ ꯁꯣ ꯑꯣꯏꯅꯤ꯫ ꯍꯥꯏꯕꯗꯤ ꯑꯩꯒꯤ ꯑꯟꯂꯣꯛ CRU ꯂꯩꯒꯦ ꯍꯥꯏ ꯇꯥꯔꯒꯗꯤ ꯑꯁꯤꯗ ꯁꯣ ꯑꯣꯏꯅꯤ꯫ ꯁꯤꯝꯄꯜꯅꯤ꯫ ꯐ꯭ꯔꯦꯟꯁ, ꯑꯩꯈꯣꯏ ꯌꯨꯅꯤꯠꯅ CRU ꯂꯩꯖꯒꯦ ꯍꯥꯏ ꯇꯥꯔꯒꯗꯤ ꯑꯁꯤꯒꯤ ꯑꯣꯞꯁꯟ ꯑꯁꯤꯗ ꯑꯩꯈꯣꯏ CRU ꯕꯥꯏ ꯇꯧꯕꯒꯤ ꯄ꯭ꯔꯣꯁꯦꯁ ꯇꯧꯅꯤ꯫ ꯑꯗꯨꯒ ꯑꯩꯈꯣꯏ CRU ꯁꯦꯜ ꯇꯧꯖꯒꯦ ꯍꯥꯏꯔꯒꯗꯤ ꯑꯁꯤ ꯌꯨꯁ ꯇꯧꯅꯤ꯫ ꯍꯥꯏꯕꯗꯤ ꯁꯤꯝꯄꯜꯅꯤ꯫ ꯕꯥꯏ ꯇꯧꯒꯦ ꯍꯥꯏ ꯇꯥꯔꯒꯗꯤ ꯑꯁꯤꯗ ꯂꯩꯔꯦ, ꯑꯗꯨꯒ ꯁꯦꯜ ꯇꯧꯒꯦ ꯍꯥꯏ ꯇꯥꯔꯒꯗꯤ ꯑꯁꯤꯗ ꯂꯩꯔꯦ꯫ ꯁꯤꯝꯄꯜ ꯑꯣꯏꯅ ꯑꯩ ꯍꯧꯖꯤꯛ ꯃꯥꯔꯀꯦꯠ ꯄ꯭ꯔꯥꯏꯁꯇ ꯑꯩ CRU ꯕꯥꯏ ꯇꯧꯒꯦ ꯍꯥꯏ ꯇꯥꯔꯒꯗꯤ, ꯃꯥꯔꯀꯦꯠ ꯄ꯭ꯔꯥꯏꯁꯇ ꯍꯧꯖꯤꯛ ꯍꯧꯖꯤꯛꯀꯤ ꯑꯣꯏꯅ ꯃꯥꯔꯀꯦꯠ ꯄ꯭ꯔꯥꯏꯁꯇ ꯍꯧꯖꯤꯛ ꯆꯠꯂꯤꯕ ꯄ꯭ꯔꯥꯏꯁꯀꯤ ꯃꯇꯨꯡ ꯏꯟꯅ ꯑꯁꯤꯗ ꯄ꯭ꯔꯥꯏꯁ ꯁꯣ ꯇꯧꯔꯦ꯫ ꯑꯁꯤꯗ ꯑꯩꯈꯣꯏ ꯃꯥꯔꯀꯦꯠ ꯄ꯭ꯔꯥꯏꯁꯇ ꯑꯩꯈꯣꯏ ꯑꯄꯥꯝꯕ ꯄ꯭ꯔꯥꯏꯁ ꯑꯁꯤꯗ ꯑꯩꯈꯣꯏ ꯍꯥꯞꯄ ꯌꯥꯗꯦ꯫ ꯍꯥꯏꯕꯗꯤ ꯃꯥꯔꯀꯦꯠ ꯄ꯭ꯔꯥꯏꯁꯇ, ꯍꯥꯏꯕꯗꯤ ꯃꯥꯔꯀꯦꯠꯇ ꯆꯠꯂꯤꯕ ꯄ꯭ꯔꯥꯏꯁ ꯑꯗꯨꯗ ꯑꯩꯈꯣꯏ CRU ꯕꯥꯏ ꯇꯧꯖꯒꯗꯕꯅꯤ꯫ ꯑꯁꯤꯗ ꯑꯩꯒꯤ ꯕꯦꯁ ꯕꯥꯏꯌꯤꯡ ꯄ꯭ꯔꯥꯏꯁ ꯑꯁꯤꯗ ꯂꯩꯔꯦ, ꯍꯥꯏꯕꯗꯤ ꯃꯥꯔꯀꯦꯠꯇ ꯆꯠꯂꯤꯕ ꯄ꯭ꯔꯥꯏꯁ ꯃꯇꯨꯡ ꯏꯟꯅ ꯑꯁꯤꯗ ꯄ꯭ꯔꯥꯏꯁ ꯁꯣ ꯇꯧꯔꯦ꯫ ꯑꯗꯨꯒꯤ ꯃꯇꯨꯡꯗ ꯀ꯭ꯋꯥꯟꯇꯤꯇꯤꯗ ꯑꯩꯒꯤ ꯂꯩꯖꯔꯤꯕ ꯐꯟꯒꯤ ꯃꯇꯨꯡ ꯏꯟꯅ ꯀ꯭ꯋꯥꯟꯇꯤꯇꯤ ꯀꯌꯥ ꯑꯩ ꯕꯥꯏ ꯇꯧꯅꯤꯡꯕ, ꯑꯗꯨꯒꯤ ꯃꯇꯨꯡ ꯏꯟꯅ ꯑꯩ ꯀꯦꯜꯀꯨꯂꯦꯁꯟ ꯇꯧꯔꯒ ꯑꯩ ꯑꯁꯤꯗ ꯀ꯭ꯋꯥꯟꯇꯤꯇꯤ ꯍꯥꯞꯀꯅꯤ꯫ ꯑꯩ ꯑꯁꯤꯗ ꯀꯦꯜꯀꯨꯂꯦꯁꯟ ꯇꯧꯒꯦ꯫ ꯑꯩꯒꯤ ꯕꯦꯂꯦꯟꯁ 12.82 ꯌꯨꯅꯤꯠ ꯂꯩ ꯍꯥꯏ ꯇꯥꯔꯒꯗꯤ ꯗꯤꯚꯥꯏꯠ ꯕꯥꯏ 0.1, ꯍꯥꯏꯕꯗꯤ ꯍꯧꯖꯤꯛ ꯍꯧꯖꯤꯛ ꯆꯠꯂꯤꯕ ꯄ꯭ꯔꯥꯏꯁ ꯑꯁꯤ ꯀꯌꯥꯅꯣ? 0.10 ꯌꯨꯅꯤꯠ꯫ ꯑꯗꯨ ꯑꯣꯏꯇꯥꯔꯒꯗꯤ ꯑꯩ 128.2 CRU unit ꯕꯥꯏ ꯇꯧꯖꯕ ꯌꯥꯏ꯫ ꯑꯁꯤꯗ ꯑꯩꯅ ꯀ꯭ꯋꯥꯟꯇꯤꯇꯤ ꯑꯦꯟꯇꯔ ꯇꯧꯕꯒ ꯑꯣꯇꯣꯃꯦꯇꯤꯛ ꯑꯁꯤꯗ 12.82 ꯌꯨꯅꯤꯠ ꯑꯁꯤꯗ ꯂꯥꯛꯑꯦ꯫ ꯑꯗꯨꯒꯤ ꯃꯇꯨꯡꯗ ꯑꯩ ꯁꯤꯝꯄ꯭ꯂꯤ ꯑꯁꯤꯗ ꯑꯣꯔꯗꯔ ꯄ꯭ꯂꯦꯁ ꯇꯧꯅꯤ꯫ ꯑꯁꯤꯒꯤ ꯑꯣꯞꯁꯟ ꯑꯁꯤꯗ ꯀ꯭ꯂꯤꯛ ꯇꯧꯔꯒ ꯑꯩ ꯑꯣꯔꯗꯔ ꯄ꯭ꯂꯦꯁ ꯇꯧꯅꯤ꯫ ꯑꯗꯨꯒ ꯑꯩꯈꯣꯏ ꯂꯤꯃꯤꯠ ꯄ꯭ꯔꯥꯏꯁꯇ, ꯍꯥꯏꯕꯗꯤ ꯏꯁꯥꯒꯤ ꯇꯣꯉꯥꯟꯕ ꯄ꯭ꯔꯥꯏꯁ ꯑꯃꯗ ꯑꯩ ꯕꯥꯏ ꯇꯧꯖꯒꯦ ꯍꯥꯏꯔꯒꯗꯤ ꯑꯩ ꯑꯁꯤꯗ ꯂꯤꯃꯤꯠꯀꯤ ꯑꯣꯞꯁꯟ ꯁꯦꯂꯦꯛ ꯇꯧꯅꯤ꯫ ꯑꯗꯨꯒꯤ ꯃꯇꯨꯡꯗ ꯑꯩ ꯑꯁꯤꯗ ꯏꯁꯥꯒꯤ ꯇꯣꯉꯥꯟꯕ ꯄ꯭ꯔꯥꯏꯁ ꯑꯁꯤꯗ ꯑꯦꯟꯇꯔ ꯇꯧꯅꯤ꯫ ꯍꯧꯖꯤꯛ ꯑꯩ ꯂꯤꯃꯤꯠ ꯄ꯭ꯔꯥꯏꯁꯀꯤ ꯑꯣꯞꯁꯟ ꯁꯦꯂꯦꯛ ꯇꯧꯔꯦ꯫ ꯑꯗꯨꯒꯤ ꯃꯇꯨꯡꯗ ꯑꯁꯤꯗ ꯏꯁꯥꯒꯤ ꯄ꯭ꯔꯥꯏꯁ ꯑꯃ ꯍꯥꯞꯀꯅꯤ꯫ ꯑꯦꯛꯖꯥꯝꯄꯜ ꯑꯣꯏꯅ ꯍꯥꯏꯔꯤꯕꯅꯤ, 0.09 ꯑꯁꯤꯒꯤ ꯄ꯭ꯔꯥꯏꯁ ꯑꯁꯤꯗ ꯑꯩ ꯕꯥꯏ ꯇꯧꯖꯒꯦ ꯍꯥꯏꯔꯒꯗꯤ ꯑꯩ ꯑꯁꯤꯗ ꯑꯩ ꯑꯦꯃꯥꯎꯟꯠ ꯍꯥꯞꯄꯦ꯫ ꯑꯗꯨꯒꯤ ꯃꯇꯨꯡꯗ ꯑꯩ ꯑꯁꯤꯗ ꯀ꯭ꯋꯥꯟꯇꯤꯇꯤ ꯍꯥꯞꯀꯅꯤ꯫ ꯀ꯭ꯋꯥꯟꯇꯤꯇꯤ ꯀꯃꯥꯏꯅ ꯀꯦꯜꯀꯨꯂꯦꯁꯟ ꯇꯧꯅꯤ? ꯑꯦꯛꯖꯥꯝꯄꯜ ꯑꯣꯏꯅ ꯑꯩꯅ ꯑꯩꯒꯤ ꯕꯥꯏꯌꯤꯡ ꯂꯤꯃꯤꯠ ꯄ꯭ꯔꯥꯏꯁ ꯀꯌꯥꯅꯣ? 0.09꯫ ꯑꯗꯨ ꯑꯣꯏꯇꯥꯔꯒꯗꯤ ꯑꯩꯒꯤ ꯇꯣꯇꯦꯜ ꯑꯦꯚꯥꯏꯂꯦꯕꯜ ꯕꯦꯂꯦꯟꯁ ꯀꯌꯥꯅꯣ? 12.82꯫ 12.82 ꯑꯩ ꯀꯦꯜꯀꯨꯂꯦꯁꯟ ꯇꯧꯒꯦ꯫ 12.82 ꯗꯤꯚꯥꯏꯠ ꯕꯥꯏ ꯑꯩꯒꯤ ꯕꯥꯏꯌꯤꯡ ꯄ꯭ꯔꯥꯏꯁ ꯀꯌꯥꯅꯣ? ꯑꯩꯒꯤ ꯂꯤꯃꯤꯠ ꯕꯥꯏꯌꯤꯡ ꯄ꯭ꯔꯥꯏꯁ 0.09 equal two ꯀꯌꯥ ꯑꯣꯏꯔꯦ? 142.4 CRU ꯑꯩ ꯕꯥꯏ ꯇꯧꯕ ꯌꯥꯏ꯫ ꯑꯗꯨ ꯑꯣꯏꯇꯥꯔꯒꯗꯤ ꯑꯁꯤꯗ ꯑꯩ 142, ꯀ꯭ꯋꯥꯟꯇꯤꯇꯤꯗ 142 ꯍꯥꯞꯄꯦ꯫ ꯑꯗꯨꯒꯤ ꯃꯇꯨꯡꯗ ꯑꯁꯤꯗ ꯑꯩꯅ ꯄꯦ ꯇꯧꯒꯗꯕ ꯑꯦꯃꯥꯎꯟꯠ ꯑꯁꯤ ꯀꯌꯥꯅꯣ? ꯀꯔꯤꯒꯨꯝꯕ ꯑꯩꯒꯤ ꯑꯣꯔꯗꯔ ꯑꯦꯛꯖꯤꯀ꯭ꯌꯨꯠ ꯑꯣꯏꯇꯥꯔꯒꯗꯤ ꯑꯩꯉꯣꯟꯗꯒꯤ ꯑꯩꯒꯤ ꯋꯥꯂꯦꯠꯇꯒꯤ ꯀꯛꯀꯗꯕ ꯄꯩꯁꯥ ꯑꯁꯤ ꯀꯌꯥꯅꯣ? 12.78 CRU, ꯁꯣꯔꯤ, ꯌꯨꯅꯤꯠ ꯑꯩꯒꯤ ꯕꯦꯂꯦꯟꯁꯇꯒꯤ ꯀꯛꯀꯅꯤ꯫ ꯑꯩ ꯍꯧꯖꯤꯛ ꯑꯣꯔꯗꯔ ꯄ꯭ꯂꯦꯁ ꯇꯧꯒꯦ ꯍꯥꯏ ꯇꯥꯔꯒꯗꯤ ꯑꯩ ꯁꯤꯝꯄ꯭ꯂꯤ ꯑꯁꯤꯗ ꯑꯣꯔꯗꯔ ꯑꯃ ꯄ꯭ꯂꯦꯁ ꯇꯧꯅꯤ꯫ ꯁꯤꯝꯄꯜ ꯄ꯭ꯔꯣꯁꯦꯁꯅꯤ꯫ ꯑꯗꯨꯒ ꯀꯔꯤꯒꯨꯝꯕ ꯑꯩ ꯑꯁꯤꯗ 0.009 ꯑꯁꯤꯒꯤ ꯄ꯭ꯔꯥꯏꯁ ꯑꯁꯤꯗ ꯑꯩ ꯕꯥꯏ ꯇꯧꯖꯒꯦ ꯍꯥꯏꯔꯒꯗꯤ, ꯑꯩ ꯑꯁꯤꯗ ꯁꯤꯝꯄ꯭ꯂꯤ 12.82 ꯗꯤꯚꯥꯏꯠ ꯕꯥꯏ 0.009 ꯏꯀ꯭ꯋꯦꯜ ꯇꯨ 1424꯫ ꯑꯗꯨ ꯑꯣꯏꯇꯥꯔꯒꯗꯤ ꯑꯁꯤꯗ 1424 ꯑꯩ ꯀ꯭ꯋꯥꯟꯇꯤꯇꯤꯗ ꯑꯦꯟꯇꯔ ꯇꯧꯔꯦ꯫ ꯑꯗꯨꯒꯤ ꯃꯇꯨꯡꯗ ꯑꯩꯉꯣꯟꯗꯒꯤ ꯀꯛꯀꯗꯕ ꯑꯦꯃꯥꯎꯟ ꯑꯁꯤ ꯀꯌꯥꯅꯣ? 12.81꯫ ꯑꯗꯨꯒ ꯑꯩꯒꯤ ꯑꯦꯚꯥꯏꯂꯦꯕꯜ ꯀꯌꯥꯅꯣ? 12.82꯫ ꯑꯗꯨ ꯑꯣꯏꯇꯥꯔꯒꯗꯤ ꯑꯩ ꯑꯁꯤꯗ ꯁꯤꯝꯄ꯭ꯂꯤ ꯑꯣꯔꯗꯔ ꯑꯃ ꯄ꯭ꯂꯦꯁ ꯇꯧꯅꯤ꯫ ꯐ꯭ꯔꯦꯟꯁ, ꯑꯁꯤꯗ ꯑꯩꯅ ꯑꯣꯔꯗꯔ ꯄ꯭ꯂꯦꯁ ꯇꯧꯕꯒ ꯑꯁꯤꯗ ꯑꯣꯄꯟ ꯑꯣꯔꯗꯔꯗ ꯑꯁꯤꯗ ꯉꯁꯤꯒꯤ ꯇꯥꯔꯤꯛ ꯂꯩꯔꯦ, ꯇꯥꯏꯃꯤꯡ ꯂꯩꯔꯦ꯫ ꯑꯗꯨꯒꯤ ꯃꯇꯨꯡꯗ ꯇꯥꯏꯞꯇ ꯑꯁꯤꯗ ꯂꯤꯃꯤꯠ ꯕꯥꯏ, ꯑꯗꯨꯒ ꯑꯩꯒꯤ ꯑꯣꯔꯗꯔ ꯄ꯭ꯂꯦꯁ ꯑꯣꯏꯔꯦ꯫ ꯍꯧꯖꯤꯛ ꯑꯩꯒꯤ ꯑꯣꯔꯗꯔ ꯑꯦꯛꯖꯤꯀ꯭ꯌꯨꯠ ꯑꯣꯏꯗ꯭ꯔꯤ꯫ ꯀꯔꯤꯒꯨꯝꯕ ꯑꯩꯒꯤ ꯑꯣꯔꯗꯔ ꯑꯦꯛꯖꯤꯀ꯭ꯌꯨꯠ ꯑꯣꯏꯕ ꯇꯥꯔꯒꯗꯤ ꯑꯩꯒꯤ ꯑꯦꯀꯥꯎꯟꯇꯒꯤ 12.8160 ꯌꯨꯅꯤꯠ ꯗꯤꯗꯛ ꯑꯣꯏꯅꯤ꯫ ꯑꯗꯨꯒꯤ ꯃꯇꯨꯡꯗ ꯑꯩꯅ ꯐꯪꯒꯗꯕ ꯑꯦꯃꯥꯎꯟ ꯑꯁꯤ ꯀꯌꯥꯅꯣ? 1424, ꯍꯥꯏꯕꯗꯤ 1424 CRU ꯑꯩꯒꯤ ꯑꯁꯤꯗ ꯑꯦꯚꯥꯏꯂꯦꯕꯜ ꯑꯁꯤꯗ ꯂꯥꯛꯀꯅꯦꯕ꯫ ꯁꯤꯝꯄꯜꯅꯤ꯫ ꯍꯧꯖꯤꯛ ꯑꯩ CRU ꯁꯦꯜ ꯇꯧꯒꯦ ꯍꯥꯏ ꯇꯥꯔꯒꯗꯤ ꯁꯦꯝ ꯄ꯭ꯔꯣꯁꯦꯁꯅꯤ꯫ ꯑꯩꯅ ꯀꯔꯤꯒꯨꯝꯕ CRU market ꯄ꯭ꯔꯥꯏꯁꯇ ꯁꯦꯜ ꯇꯧꯒꯦ ꯍꯥꯏ ꯇꯥꯔꯒꯗꯤ ꯑꯩꯒꯤ ꯑꯦꯚꯥꯏꯂꯦꯕꯜ ꯑꯁꯤꯗ CRU available ꯂꯩꯖꯒꯗꯕꯅꯤ꯫ ꯑꯗꯨꯒꯤ ꯃꯇꯨꯡꯗ ꯑꯩ ꯃꯥꯔꯀꯦꯠ ꯅꯠꯇ꯭ꯔꯒ ꯂꯤꯃꯤꯠꯀꯤ ꯑꯣꯞꯁꯟ ꯁꯦꯂꯦꯛ ꯇꯧꯅꯤ꯫ ꯃꯥꯔꯀꯦꯠ ꯄ꯭ꯔꯥꯏꯁꯇ ꯑꯁꯤꯗ ꯑꯩꯒꯤ ꯕꯦꯁ ꯁꯦꯂꯤꯡ ꯄ꯭ꯔꯥꯏꯁ ꯑꯁꯤꯗ ꯂꯩꯔꯦ꯫ ꯑꯗꯨꯒ ꯑꯩ ꯂꯤꯃꯤꯠ ꯄ꯭ꯔꯥꯏꯁꯇ ꯑꯩ ꯁꯦꯜ ꯇꯧꯒꯦ ꯍꯥꯏ ꯇꯥꯔꯒꯗꯤ ꯄ꯭ꯔꯥꯏꯁ ꯑꯃ ꯑꯩ ꯁꯦꯂꯦꯛ ꯇꯧꯅꯤ꯫ ꯀꯔꯤꯒꯨꯝꯕ ꯑꯩ 2.10 ꯑꯁꯤꯒꯤ ꯄ꯭ꯔꯥꯏꯁ ꯑꯁꯤꯗ ꯑꯩ ꯁꯦꯜ ꯇꯧꯒꯦ ꯍꯥꯏ ꯇꯥꯔꯒꯗꯤ ꯑꯩ ꯑꯁꯤꯗ ꯑꯦꯃꯥꯎꯟ ꯑꯦꯟꯇꯔ ꯇꯧꯅꯤ꯫ ꯑꯗꯨꯒꯤ ꯃꯇꯨꯡꯗ ꯀ꯭ꯋꯥꯟꯇꯤꯇꯤꯗ, ꯀ꯭ꯋꯥꯟꯇꯤꯇꯤ ꯀꯌꯥ ꯑꯩ ꯁꯦꯜ ꯇꯧꯒꯦ ꯍꯥꯏꯔꯤꯕ ꯑꯁꯤꯗ ꯑꯩꯒꯤ ꯑꯦꯚꯥꯏꯂꯦꯕꯜ ꯑꯦꯃꯥꯎꯟ ꯑꯩ ꯑꯁꯤꯗ ꯍꯥꯞꯀꯅꯤ꯫ ꯑꯁꯤꯗ ꯍꯧꯖꯤꯛ ꯍꯧꯖꯤꯛꯀꯤ ꯑꯣꯏꯅ CRU ꯑꯃꯠꯇ ꯂꯩꯇꯦ, ꯑꯟꯂꯣꯛ CRU ꯑꯃꯠꯇ ꯂꯩꯇꯦ꯫ ꯑꯩꯒꯤ CRU ꯈꯨꯗꯤꯡꯃꯛ ꯁ꯭ꯇꯦꯀꯤꯡꯗ ꯂꯩ, ꯑꯗꯨꯅ ꯁꯤꯗ 00 ꯁꯣ ꯇꯧꯔꯤꯕꯅꯤ꯫ ꯑꯩꯒꯤ ꯑꯦꯀꯥꯎꯟꯇ, ꯍꯥꯏꯕꯗꯤ ꯑꯩꯒꯤ ꯋꯥꯂꯦꯠꯇ ꯑꯟꯂꯣꯛ CRU ꯂꯩꯖꯩ ꯍꯥꯏꯔꯒꯗꯤ ꯑꯁꯤꯗ ꯑꯦꯚꯥꯏꯂꯦꯕꯜꯗ ꯑꯁꯤꯗ ꯁꯣ ꯑꯣꯏꯅꯤ꯫ ꯑꯩ ꯑꯦꯛꯖꯥꯝꯄꯜ ꯑꯣꯏꯅ ꯍꯥꯏꯔꯤꯕꯅꯤꯀꯣ, ꯑꯩ 0.25 ꯑꯁꯤꯒꯤ ꯄ꯭ꯔꯥꯏꯁ ꯑꯁꯤꯗ ꯑꯩ ꯁꯦꯜ ꯇꯧꯖꯒꯦ ꯍꯥꯏꯔꯒꯗꯤ 0.25ꯇꯩ ꯑꯩꯒꯤ ꯂꯩꯖꯔꯤꯕ ꯑꯁꯤꯗ 100 ꯑꯣꯏꯔꯝꯕꯁꯨ ꯌꯥꯏ, 5000, ꯀꯅꯥ ꯀꯅꯥꯒꯨꯝꯕꯒꯤꯗꯤ 10000 CRU unlock ꯑꯣꯏꯅ ꯐꯪꯈꯤꯕꯅꯦꯕ꯫ ꯑꯩ 10000 ꯑꯩ ꯁꯦꯜ ꯇꯧꯖꯒꯦ ꯍꯥꯏꯔꯒꯗꯤ ꯑꯩ ꯑꯁꯤꯗ 10000 CRU ꯑꯁꯤ ꯑꯩ 0.25ꯀꯤ ꯄ꯭ꯔꯥꯏꯁꯇ ꯑꯩ ꯁꯦꯜ ꯇꯧꯒꯦ ꯍꯥꯏ ꯇꯥꯔꯒꯗꯤ ꯑꯩꯒꯤ ꯈꯨꯠꯇ ꯂꯩꯖꯕ CRU ꯀꯌꯥꯅꯣ? 10,000꯫ ꯑꯗꯨꯒ ꯑꯩꯅ ꯐꯪꯒꯗꯕ ꯑꯦꯃꯥꯎꯟꯠꯁꯤ, ꯄꯩꯁꯥꯁꯤꯅ ꯀꯌꯥꯅꯣ? ꯗꯣꯂꯔ 2500ꯅꯦꯕ꯫ ꯁꯤꯝꯄꯜꯅꯤ꯫ ꯑꯁꯤꯗ ꯑꯩ ꯏꯁꯥꯒꯤ ꯄ꯭ꯔꯥꯏꯁ ꯑꯃ ꯁꯦꯠ ꯇꯧꯔꯦ꯫ ꯑꯗꯨꯒꯤ ꯃꯇꯨꯡꯗ ꯑꯩꯒꯤ ꯌꯣꯟꯒꯗꯕ CRU ꯑꯁꯤꯗ ꯑꯩ ꯍꯥꯞꯄꯦ꯫ ꯑꯗꯨꯒꯤ ꯃꯇꯨꯡꯗ ꯑꯩ ꯁꯤꯝꯄ꯭ꯂꯤ ꯑꯁꯤꯗ ꯑꯣꯔꯗꯔ ꯄ꯭ꯂꯦꯁ ꯇꯧꯅꯦꯕ꯫ ꯑꯣꯔꯗꯔ ꯄ꯭ꯂꯦꯁ ꯇꯧꯕꯒ ꯑꯁꯤꯗ ꯑꯣꯔꯗꯔ ꯑꯁꯤꯗ ꯁꯣ ꯑꯣꯏꯅꯤ꯫ ꯀꯔꯤꯒꯨꯝꯕ ꯑꯩꯒꯤ ꯂꯩꯖꯔꯤꯕ CRU ꯑꯁꯤ ꯑꯁꯤꯒꯤ ꯄ꯭ꯔꯥꯏꯁ ꯑꯁꯤꯗ ꯁꯦꯜ ꯑꯣꯏꯈ꯭ꯔꯦ ꯍꯥꯏ ꯇꯥꯔꯒꯗꯤ ꯑꯁꯤꯗ ꯑꯩꯒꯤ ꯑꯦꯕꯦꯂꯦꯕꯜ ꯌꯨꯅꯤꯠꯇ ꯑꯁꯤꯗ ꯁꯣ ꯑꯣꯏꯅꯦꯕ꯫ ꯁꯤꯝꯄꯜꯅꯤ꯫ ꯑꯗꯨꯒ ꯀꯔꯤꯒꯨꯝꯕ ꯑꯩꯈꯣꯏꯅ ꯃꯥꯔꯀꯦꯠ ꯄ꯭ꯔꯥꯏꯁꯇ ꯁꯦꯜ ꯇꯧꯒꯦ ꯍꯥꯏ ꯇꯥꯔꯒꯗꯤ ꯑꯩꯉꯣꯟꯗ ꯑꯦꯛꯖꯥꯝꯄꯜ ꯑꯣꯏꯅ ꯍꯥꯏꯔꯤꯕꯅꯤꯀꯣ, 10000 CRU ꯑꯩꯒꯤ ꯑꯟꯂꯣꯛ ꯑꯣꯏꯅ ꯐꯪꯉꯦꯕ꯫ ꯑꯩ ꯍꯧꯖꯤꯛ ꯃꯥꯔꯀꯦꯠ ꯄ꯭ꯔꯥꯏꯁꯇ ꯁꯦꯜ ꯇꯧꯒꯦ ꯍꯥꯏ ꯇꯥꯔꯒꯗꯤ ꯑꯩ ꯃꯥꯔꯀꯦꯠꯀꯤ ꯑꯣꯞꯁꯟ ꯑꯁꯤ ꯁꯦꯂꯦꯛ ꯇꯧꯅꯤ꯫ ꯁꯤꯝꯄꯜꯅꯤ꯫ ꯑꯗꯨꯒꯤ ꯃꯇꯨꯡꯗ ꯑꯁꯤꯗ ꯕꯦꯁ ꯃꯥꯔꯀꯦꯠ ꯄ꯭ꯔꯥꯏꯁ ꯑꯁꯤꯗ ꯂꯩꯔꯦ꯫ ꯑꯗꯨꯒꯤ ꯃꯇꯨꯡꯗ ꯀ꯭ꯋꯥꯟꯇꯤꯇꯤꯗ ꯑꯩꯒꯤ ꯈꯨꯠꯇ ꯑꯟꯕ꯭ꯂꯣꯛ ꯑꯣꯏꯅ 10,000 CRU ꯂꯩꯖꯩ ꯍꯥꯏꯔꯒꯗꯤ ꯑꯩ ꯑꯁꯤꯗ 10,000 ꯍꯥꯞꯀꯅꯤ꯫ ꯀꯅꯥꯒꯨꯝꯕ 20,000ꯅꯤ ꯍꯥꯏ ꯇꯥꯔꯒꯅ ꯑꯁꯤꯗ 20,000 ꯍꯥꯞꯀꯅꯤ꯫ ꯑꯗꯨꯒꯤ ꯃꯇꯨꯡꯗ ꯑꯣꯇꯣꯃꯦꯇꯤꯛ ꯑꯁꯤꯗ 20,000ꯒꯤ ꯑꯁꯤꯒꯤ ꯄ꯭ꯔꯥꯏꯁ ꯑꯁꯤꯗ ꯁꯦꯜ ꯑꯣꯏꯔꯕꯒꯤ ꯃꯇꯨꯡꯗ ꯑꯩꯅ ꯐꯪꯒꯗꯕ ꯑꯦꯃꯥꯎꯟ ꯑꯁꯤ ꯀꯌꯥꯅꯣ? 1800 ꯌꯨꯅꯤꯠ, ꯍꯥꯏꯕꯗꯤ ꯗꯣꯂꯔ 1000, ꯁꯣꯔꯤ, ꯗꯣꯂꯔ 1800ꯅꯦꯕ꯫ ꯑꯩ ꯁꯤꯝꯄ꯭ꯂꯤ ꯑꯁꯤꯗ ꯑꯣꯔꯗꯔ ꯄ꯭ꯂꯦꯁ ꯇꯧꯅꯤ꯫ ꯑꯩ ꯃꯥꯔꯀꯦꯠ ꯄ꯭ꯔꯥꯏꯁꯇ ꯑꯣꯔꯗꯔ ꯄ꯭ꯂꯦꯁ ꯇꯧꯕꯅꯤꯅ ꯀꯩꯗꯧꯅꯤ ꯍꯥꯏꯕꯗ ꯑꯩꯒꯤ ꯑꯣꯔꯗꯔ ꯏꯟꯁꯇꯦꯟꯠ ꯃꯥꯔꯀꯦꯠ ꯄ꯭ꯔꯥꯏꯁꯇ ꯆꯠꯂꯤꯕ ꯄ꯭ꯔꯥꯏꯁ ꯑꯁꯤꯗ ꯏꯟꯁꯇꯦꯟꯠ ꯑꯩꯒꯤ CRU ꯁꯦꯜ ꯑꯣꯏꯅꯤ꯫ ꯑꯗꯨꯒ ꯑꯩꯒꯤ CRU ꯁꯦꯜ ꯑꯣꯏꯔꯕ ꯃꯇꯨꯡꯗ ꯑꯁꯤꯗ ꯑꯦꯃꯥꯎꯟ ꯑꯁꯤꯗ ꯑꯦꯕꯦꯂꯦꯕꯜ ꯌꯨꯅꯤꯠꯇ ꯑꯁꯤꯗ ꯑꯦꯗ ꯑꯣꯏꯅꯦꯕ꯫ ꯁꯤꯝꯄꯜꯅꯤ꯫ CRU ꯁꯦꯜ ꯑꯣꯏꯔꯒꯗꯤ ꯑꯁꯤꯗ ꯑꯦꯕꯦꯂꯦꯕꯜ ꯑꯦꯃꯥꯎꯟꯇ ꯁꯣ ꯑꯣꯏꯅꯤ, ꯑꯗꯨꯒ CRU ꯕꯥꯏ ꯇꯧꯔꯒꯗꯤ ꯑꯁꯤꯗ ꯁꯣ ꯑꯣꯏꯅꯤ꯫ ꯑꯗꯨꯒ ꯑꯦꯄ꯭ꯂꯤꯀꯦꯁꯟ ꯍꯤꯁꯇ꯭ꯔꯤꯗ ꯑꯁꯤꯗ ꯑꯩꯒꯤ ꯑꯣꯔꯗꯔ ꯑꯦꯛꯖꯤꯀ꯭ꯌꯨꯠ ꯑꯣꯏꯔꯦ ꯍꯥꯏꯕꯒꯤ ꯑꯁꯤꯗ ꯁꯣ ꯑꯣꯏꯅꯤ꯫ ꯑꯗꯨꯒ ꯂꯤꯃꯤꯠ ꯄ꯭ꯔꯥꯏꯁꯇ ꯕꯥꯏꯌꯤꯡ ꯅꯠꯇ꯭ꯔꯒ ꯁꯦꯂꯤꯡ ꯇꯧꯒꯦ ꯍꯥꯏ ꯇꯥꯔꯒꯗꯤ ꯑꯩꯒꯤ ꯂꯤꯃꯤꯠ ꯄ꯭ꯔꯥꯏꯁꯇ ꯑꯁꯤꯗ ꯑꯣꯔꯗꯔ ꯑꯁꯤꯗ ꯄꯦꯟꯗꯤꯡꯗ ꯑꯁꯤꯗ ꯁꯣ ꯑꯣꯏꯅꯤ꯫ ꯑꯩꯅ ꯑꯄꯥꯝꯕ ꯃꯇꯝꯗ ꯑꯩꯅ ꯑꯣꯔꯗꯔ ꯀꯦꯟꯁꯦꯜ ꯇꯧꯖꯒꯦ ꯍꯥꯏꯔꯒꯗꯤ ꯀꯦꯟꯁꯦꯜꯗ ꯀ꯭ꯂꯤꯛ ꯇꯧꯔꯒ ꯑꯩ ꯑꯣꯔꯗꯔ ꯀꯦꯟꯁꯦꯜ ꯇꯧꯖꯕ ꯌꯥꯏ꯫ ꯍꯧꯖꯤꯛꯀꯤ ꯄꯦꯖ ꯑꯁꯤ ꯁ꯭ꯀ꯭ꯔꯣꯜ ꯇꯧꯒꯦ꯫ ꯑꯗꯨꯒ ꯑꯁꯤꯗ ꯑꯦꯄ꯭ꯂꯤꯀꯦꯁꯟ ꯕꯣꯔꯗꯇ CRU ꯗꯤꯃꯥꯟ ꯑꯗꯨꯒ CRU offer ꯑꯁꯤ ꯀꯔꯤꯅꯣ? CRU ꯗꯤꯃꯥꯟ ꯍꯥꯏꯕꯗꯤ ꯃꯌꯥꯝꯅ ꯂꯩꯒꯦ ꯍꯥꯏꯅ ꯉꯥꯏꯅ ꯂꯩꯔꯤꯃꯦꯕ꯫ 0.09ꯒꯤ ꯄ꯭ꯔꯥꯏꯁꯇ ꯀ꯭ꯋꯥꯟꯇꯤꯇꯤꯗ ꯌꯦꯡꯉꯨ, ꯑꯁꯨꯛ ꯃꯌꯥꯝꯅ ꯂꯩꯒꯦ ꯍꯥꯏꯅ ꯉꯥꯏꯅ ꯂꯩꯔꯤꯃꯦꯕ, ꯑꯣꯔꯗꯔ ꯄ꯭ꯂꯦꯁ ꯇꯧꯅ ꯊꯝꯃꯕꯅꯦꯕ꯫ ꯑꯗꯨꯒ CRU ꯑꯣꯐꯔꯗ ꯑꯦꯕꯥꯏꯂꯦꯕꯜ CRU offer ꯍꯥꯏꯕꯗꯤ ꯃꯌꯥꯝꯅ ꯁꯦꯂꯤꯡ ꯇꯧꯒꯦ ꯍꯥꯏꯅ ꯉꯥꯏꯅ ꯂꯩꯔꯤꯃꯦꯕ꯫ 0.01ꯗꯒꯤ ꯍꯧꯔꯒ ꯗꯣꯂꯔ 2.6 ꯁꯦꯟꯠꯇ ꯃꯌꯥꯝꯅ ꯑꯣꯔꯗꯔ ꯄ꯭ꯂꯦꯁ ꯇꯧꯔꯒ ꯊꯝꯃꯤꯅꯦꯕ꯫ ꯑꯗꯨꯒ ꯂꯦꯇꯦꯁ ꯑꯦꯛꯆꯦꯟꯖꯇ ꯑꯁꯤꯗ ꯑꯩꯈꯣꯏꯒꯤ ꯕꯥꯏꯌꯤꯡ ꯁꯦꯂꯤꯡꯒꯤ ꯇꯣꯇꯦꯜ ꯍꯤꯁꯇ꯭ꯔꯤ ꯑꯁꯤꯗ ꯁꯣ ꯑꯣꯏꯅꯤ꯫ ꯉꯥꯏꯍꯥꯛꯀꯤ ꯃꯃꯥꯡꯗ 0.0956ꯇ ꯑꯁꯨꯛ ꯁꯦꯜ ꯑꯣꯏꯈ꯭ꯔꯦ, ꯑꯁꯨꯛ ꯕꯥꯏ ꯇꯧꯈ꯭ꯔꯦ, ꯑꯁꯨꯛ ꯕꯥꯏ ꯇꯧꯈ꯭ꯔꯦ, ꯁꯦꯜ ꯇꯧꯈ꯭ꯔꯦ, ꯑꯁꯨꯛ ꯕꯥꯏ ꯇꯧꯈ꯭ꯔꯦ, ꯑꯁꯤ ꯂꯣꯏꯅ ꯁꯤꯒ ꯂꯩꯔꯦ꯫ ꯍꯤꯁꯇ꯭ꯔꯤ ꯄꯨꯝꯅꯃꯛ ꯑꯁꯤꯗ ꯁꯣ ꯑꯣꯏꯅꯤ꯫ ꯐ꯭ꯔꯦꯟꯁ, ꯑꯩꯈꯣꯏ ꯀꯔꯝ ꯍꯥꯏꯅ CRUꯒꯤ ꯏꯟꯇꯔꯅꯦꯜ ꯑꯦꯛꯆꯦꯟꯖꯇ ꯃꯥꯔꯀꯦꯠ ꯄ꯭ꯔꯥꯏꯁꯇ ꯈꯪꯗꯦ, ꯂꯤꯃꯤꯠ ꯄ꯭ꯔꯥꯏꯁꯇ ꯈꯪꯗꯦ, ꯀꯔꯝ ꯍꯥꯏꯅ CRU ꯕꯥꯏ ꯇꯧꯅꯤ, ꯀꯔꯝ ꯍꯥꯏꯅ CRU ꯁꯦꯜ ꯇꯧꯅꯤ ꯍꯥꯏꯕ ꯁ꯭ꯇꯦꯞ ꯕꯥꯏ ꯁ꯭ꯇꯦꯞ ꯄ꯭ꯔꯣꯁꯦꯁ ꯈꯨꯗꯤꯡꯃꯛ ꯐꯖꯅ ꯇꯥꯛꯑꯕꯅꯤ꯫ ꯑꯩꯅ CRU ꯕꯥꯏ ꯇꯧꯈꯤ ꯍꯥꯏ ꯇꯥꯔꯒꯗꯤ ꯑꯩꯒꯤ ꯇꯣꯇꯦꯜ, ꯑꯩꯒꯤ ꯑꯣꯔꯗꯔ ꯑꯦꯛꯖꯤꯀ꯭ꯌꯨꯠ ꯑꯣꯏꯔꯕ ꯃꯇꯨꯡꯗ ꯑꯁꯤꯗ ꯁꯣ ꯑꯣꯏꯅꯤ꯫ ꯑꯗꯨꯒ ꯑꯩꯒꯤ ꯂꯩꯖꯕ CRU ꯁꯦꯜ ꯇꯧꯒꯦ ꯍꯥꯏꯔꯒꯅ ꯑꯩꯒꯤ ꯑꯣꯔꯗꯔ ꯑꯦꯛꯖꯤꯀ꯭ꯌꯨꯠ ꯑꯣꯏꯕꯒ ꯑꯣꯇꯣꯃꯦꯇꯤꯛ ꯑꯁꯤꯗ ꯁꯣ ꯑꯣꯏꯅꯤ꯫ ꯑꯗꯨꯒ ꯑꯁꯤ ꯑꯩꯒꯤ CRUꯒꯤ ꯃꯦꯟ ꯋꯥꯂꯦꯠꯇ ꯁꯣ ꯑꯣꯏꯅꯤ꯫ ꯑꯗꯨꯒ ꯑꯁꯤꯒꯤ ꯑꯦꯃꯥꯎꯟꯠ ꯑꯁꯤ ꯑꯩꯈꯣꯏ ꯋꯤꯗ꯭ꯔꯣ ꯂꯧꯖꯒꯦ ꯍꯥꯏꯔꯒꯗꯤ ꯋꯤꯗ꯭ꯔꯣ ꯂꯧꯕꯒꯤ ꯁꯤꯝꯄꯜ ꯄ꯭ꯔꯣꯁꯦꯁꯅꯤ꯫ ꯃꯃꯥꯡꯗꯁꯨ ꯑꯩ ꯚꯤꯗꯤꯑꯣ ꯀꯌꯥ ꯑꯃꯗ ꯑꯩ ꯇꯥꯛꯆꯈ꯭ꯔꯕꯅꯤ꯫ ꯋꯥꯂꯦꯠꯇ ꯂꯥꯛꯀꯅꯤ꯫ ꯋꯥꯂꯦꯠꯇ ꯂꯥꯛꯑꯕꯒꯤ ꯃꯇꯨꯡꯗ ꯑꯁꯤꯗ ꯋꯤꯗ꯭ꯔꯣꯜ ꯐꯟ ꯑꯁꯤꯗ ꯀ꯭ꯂꯤꯛ ꯇꯧꯅꯤ꯫ ꯋꯤꯗ꯭ꯔꯣꯜ ꯐꯟꯗ ꯀ꯭ꯂꯤꯛ ꯇꯧꯔꯕ ꯃꯇꯨꯡꯗ ꯑꯁꯤꯗ ꯕꯤꯠꯀꯣꯏꯟꯗ ꯂꯧꯒꯦ ꯍꯥꯏꯔ, ꯏꯊꯔꯤꯌꯝꯗ ꯂꯧꯒꯦ ꯍꯥꯏꯔ, ꯂꯥꯏꯠ ꯀꯣꯏꯟꯗ ꯂꯧꯒꯦ ꯍꯥꯏꯔ, ꯑꯁꯤꯅ ꯀ꯭ꯔꯤꯞꯇꯣ ꯀꯔꯦꯟꯁꯤꯒꯤ ꯑꯣꯞꯁꯟꯅꯤ꯫ ꯑꯗꯨꯒꯤ ꯃꯇꯨꯡꯗ ꯚꯤꯖꯥ ꯀꯥꯔꯗ, ꯃꯥꯁꯇꯔ ꯀꯥꯔꯗꯇ ꯑꯁꯤꯗ ꯂꯩꯔꯦ꯫ ꯄꯔꯐꯦꯛ ꯃꯅꯤ, ꯄꯔꯐꯦꯛ ꯃꯅꯤꯗꯁꯨ ꯑꯩꯈꯣꯏ ꯋꯤꯗ꯭ꯔꯣ ꯂꯧꯖꯕ ꯌꯥꯏ꯫ ꯑꯗꯨꯒ 125 ꯌꯨꯅꯤꯠ ꯑꯁꯤ ꯑꯩꯒꯤ ꯋꯤꯗ꯭ꯔꯣꯜ ꯍꯤꯁꯇ꯭ꯔꯤꯅꯤ꯫ ꯑꯩꯈꯣꯏ ꯇꯣꯞ ꯑꯞ ꯇꯧꯒꯦ ꯍꯥꯏꯇꯥꯔꯒꯅ ꯇꯣꯞ ꯑꯞꯀꯤ ꯑꯣꯞꯁꯟꯗ ꯂꯥꯛꯀꯅꯤ꯫ ꯑꯗꯨꯒꯤ ꯃꯇꯨꯡꯗ ꯑꯩ ꯑꯁꯤꯗ ꯑꯦꯃꯥꯎꯟ ꯑꯦꯟꯇꯔ ꯇꯧꯅꯤ꯫ ꯑꯦꯛꯖꯥꯝꯄꯜ ꯑꯣꯏꯅ ꯑꯩ 500 ꯌꯨꯅꯤꯠ ꯗꯤꯄꯣꯖꯤꯠ ꯇꯧꯒꯦ ꯍꯥꯏꯇꯥꯔꯒꯗꯤ ꯑꯁꯤꯗ ꯑꯩ ꯑꯦꯃꯥꯎꯟ ꯑꯦꯟꯇꯔ ꯇꯧꯅꯤ꯫ ꯏꯟꯇꯔꯅꯦꯠ ꯋꯥꯂꯦꯠꯇ ꯄꯔꯐꯦꯛ ꯃꯅꯤ ꯑꯁꯤꯒꯤ ꯑꯣꯞꯁꯟ ꯐꯪꯉꯤ꯫ ꯑꯗꯨꯒ ꯀ꯭ꯔꯤꯞꯇꯣ ꯀꯔꯦꯟꯁꯤꯗ ꯑꯩꯈꯣꯏ ꯕꯤꯠꯀꯣꯏꯟ, ꯏꯊꯔꯤꯌꯝ, ꯂꯥꯏꯠ ꯀꯣꯏꯟ, ꯑꯗꯨꯒ ꯕꯤꯠꯀꯣꯏꯟ ꯀꯦꯁꯅꯁꯨ ꯑꯩꯈꯣꯏ ꯗꯤꯄꯣꯖꯤꯠ ꯇꯧꯕ ꯌꯥꯏ, ꯑꯗꯨꯒ ꯕꯦꯡ ꯀꯥꯔꯗꯇ ꯑꯩꯈꯣꯏ ꯚꯤꯖꯥ ꯅꯠꯇ꯭ꯔꯒ ꯃꯥꯁꯇꯔ ꯀꯥꯔꯗꯅ ꯑꯩꯈꯣꯏ ꯗꯤꯄꯣꯖꯤꯠ ꯇꯧꯕ ꯌꯥꯏ꯫ ꯐ꯭ꯔꯦꯟꯁ, ꯕꯤꯠꯀꯣꯏꯟꯗ, ꯏꯊꯔꯤꯌꯝꯗ, ꯂꯥꯏꯠꯀꯣꯏꯟꯗ ꯀꯔꯝꯍꯥꯏꯅ ꯋꯤꯗ꯭ꯔꯣ ꯂꯧꯅꯤ ꯍꯥꯏꯕꯁꯨ ꯑꯩꯒꯤ ꯃꯃꯥꯡꯒꯤ ꯚꯤꯗꯤꯑꯣ ꯀꯌꯥ ꯑꯃꯗ ꯇꯥꯛꯆꯈ꯭ꯔꯕꯅꯤ꯫ ꯀꯅꯥꯒꯨꯝꯕ ꯋꯤꯗ꯭ꯔꯣ ꯂꯧꯕꯒꯤ ꯄ꯭ꯔꯣꯁꯦꯁ ꯑꯁꯤ ꯒ꯭ꯌꯥꯟ ꯇꯥꯗ꯭ꯔꯦ ꯍꯥꯏꯔꯒꯗꯤ ꯀꯣꯃꯦꯟ ꯇꯧꯔꯒ ꯍꯥꯏꯕꯤꯔꯛꯎ, ꯑꯗꯨꯒꯤꯁꯨ ꯑꯩ ꯍꯟꯅ ꯑꯃꯨꯛꯀ ꯑꯩ ꯚꯤꯗꯤꯑꯣ ꯄꯨꯔꯒꯁꯨ ꯄꯨꯔꯛꯆꯒꯦ꯫ ꯐ꯭ꯔꯦꯟꯁ, ꯈꯪꯗꯕ ꯃꯌꯥꯝꯗ ꯇꯥꯛꯆꯕ ꯑꯁꯤꯗꯤ ꯑꯩꯒꯤ ꯏꯊꯧꯅꯤ, ꯑꯗꯨꯒ ꯀꯔꯝꯅ ꯃꯌꯥꯝ ꯏꯝꯄ꯭ꯂꯤꯃꯦꯟ ꯇꯧꯅꯤ ꯍꯥꯏꯕꯁꯤꯗꯤ ꯅꯈꯣꯏ ꯅꯁꯥꯒꯤꯅꯤ꯫ ꯑꯥꯏ ꯍꯣꯞ ꯉꯁꯤꯒꯤ ꯚꯤꯗꯤꯑꯣ ꯑꯁꯤ ꯏꯆꯤꯟ ꯏꯅꯥꯎꯁꯤꯡꯒꯤ ꯌꯨꯁꯐꯨꯜ ꯚꯤꯗꯤꯑꯣ ꯑꯣꯏꯅꯤ ꯍꯥꯏꯅ ꯑꯥꯁꯥ ꯇꯧꯖꯩ꯫ Thanks for watching. Jai Hind, Jai Bharat.